제 짜실로. 에이, 나북 단나부 짜실로. 너 라이케게 가오니까. 제 시가. Ngarisino we. 아스, 우리는 작라 먹으니다. What ba? 우리 스쿨도 와르거니 봐. 제. Ai shiden jargo. 제 이승 탁절로 제. 우리는 와네 봐. 기던 게 이렇게 아무 땅에 싸워 봐. 제. What am I da zawa? 제. hay mà nang bo học chừng phao bà ngang mà giá đồng nó sum min đó nó lại thì đâu tàu đi gì bo prap giá salo na buk thalo 아무 땅가. 제. Yare mia. 제. nang na school san na ba hot na ba dai imong sige mi sing se loi na sak sabay da magta hewa ngang nay da hay hayang yung pala ga nang bu kamay tàu đuôi no Yung gam te pa lo. 아니, 샤르시디. 누아이나 레주. se si har chalu se hay kum thara oko ban la ni Da zo, chalugi gi 호이 ko. 호이 잘루로. 아씨, 집어 이놈 짜실라 들었다고 집어 입어. 고는 잘하게다. 잘했어. 가장 잘로 해. 좀 좋아해. 막당 잡으시더네. 아야야야. 신앙제용네. 신앙제 난 강리바. 실라. 낭. 나 강만아. 실라 하면네. 그이는 뜻이나. 어이, 까나 너네 헤이 시드 사카이라 미시보. 하, 까나 너 베마, 하이 시 까나 사카이라 미야. 낭디 야오로 모이네. 니네들게 핵다 실라드나. 낭디 야오드로 사바디, 로션비 야드로 사르디. 저, 라이크 파트 저로. 아이 라담니 라이크 파납 떠로 무코. 마시 양앙징지디 마시디. 다조. 그대 오르기. 와숨 정우 줄라. 라오. 좀 절로 뭐 이쁜가 알리시디. 기제 잘라. 주ям 알리시디 그이노. 에이 형나 비도 더러게. 치다 한절라게. 지금 기다 우리 지금네. 응이마가 눈좀 수야더라 봐. 내 샤비 바를 간다. 절로 tum으로. 딸리 또 뭐 있어? 하이마. 라오 하이버네. 자치 라오 하이바. 스마이나 샤ම් 알리시 뭐 이비면 능보. 아도 기제 하이바. 절로. 립당 립 불라. 또 절로. 라오 립 불라. 라오. 하우것로 하야가. 절로. 이 양앙 강대. Lamhen manangge namit tuna ay bumunna munna yung laglaga Lamhen manangge namit tuna ay bumunna munna yung laglaga Yaro yaro Nang kapay na pala na si yaro Nang kapay na nung siya na si yaro Yaro
와우. ꯅꯪꯕꯨ ꯂꯥꯏꯔꯤꯛꯇꯣ ꯈꯤꯇꯗꯤ ꯄꯥꯎꯗ ꯅꯪ ꯑꯩꯁꯨꯅꯦ ꯇꯨꯏꯁꯟ ꯍꯜꯂꯛꯄꯒꯤ ꯋꯥꯕꯗꯣ. ꯃꯆꯤꯟꯗꯤ ꯈꯨꯝꯕꯅ ꯍꯥꯜꯂꯤ. ꯇꯥꯆꯧ, ꯁꯤꯁꯦ ꯌꯥꯝ ꯄꯥꯝꯃꯦ. ꯂꯩꯕꯤꯌꯣ. ꯅꯪꯕꯨ ꯉꯔꯥꯡ ꯑꯃ ꯂꯩꯈ꯭ꯔꯗꯥꯏꯅꯦ. ꯑꯁ, ꯑꯗꯨꯗꯨꯅꯅꯦ ꯀꯦꯃꯦꯁꯇ꯭ꯔꯤ ꯇꯨꯏꯁꯟꯒꯤ, ꯁꯤꯁꯤꯅꯅꯦ ꯐꯤꯖꯤꯛꯁꯀꯤ. ꯂꯥꯏꯔꯤꯛꯇꯤ ꯍꯩꯕꯗꯤ ꯁꯨꯛꯍꯦꯟ ꯍꯦꯛ ꯍꯦꯟꯒꯠꯂꯛꯇꯦ. ꯌꯥꯔꯦ ꯏꯕꯨꯡꯉꯣ, ꯂꯩꯕꯤꯗ꯭ꯔꯒ ꯇꯣꯛꯎ. ꯁꯨꯝ ꯍꯥꯏꯕꯩ ꯋꯥꯅꯤ. ꯅꯪ ꯐꯣꯟꯗꯨ ꯃꯩ ꯍꯧꯅ ꯁꯥꯔꯝꯕꯅꯦꯕ. ꯄꯤꯔꯣ. ꯏ ꯂꯧꯒꯤ ꯌꯦꯡꯉꯨꯅꯦ. ꯄꯥꯔꯣꯏ ꯂꯥꯏꯔꯤꯛ ꯑꯝꯇ. ꯇꯧꯔꯤꯁꯤ ꯌꯦꯡꯉꯨꯅꯦ ꯃꯁꯦ. ꯇꯣꯛꯑꯒꯦ ꯍꯥꯏꯕ꯭ꯔꯥ ꯅꯪ? ꯍꯥ? ꯅꯪ ꯂꯥꯏꯔꯤꯛ ꯇꯝꯕꯁꯤ ꯇꯣꯛꯑꯒꯦ ꯍꯥꯏꯕ꯭ꯔꯥ ꯍꯥ? ꯐꯣꯟꯗꯣ ꯄꯤꯔꯛꯑꯣ. ꯄꯤꯔꯛꯑꯣ ꯍꯥꯏꯕꯅꯦ. ꯃꯤ ꯄꯥꯒꯦ ꯍꯥꯏꯔꯒ ꯄꯤꯔꯛꯑꯣꯕ. ꯄꯥꯔꯣ ꯂꯥꯏꯔꯤꯛꯇꯣ ꯍꯥꯟꯅ ꯄꯤꯒꯦ. ꯄꯤꯔꯛꯇ꯭ꯔꯗꯤ ꯄꯥꯔꯣꯏ. ꯑꯁ. ꯄꯤꯔꯛꯑꯣꯕ. ꯂꯣꯏꯅꯕ ꯋꯥꯗꯧꯔꯤꯗ ꯑꯩꯒꯤ ꯏꯆꯟꯅꯨꯄꯤꯁꯦ. ꯇꯥꯆꯧ, ꯏꯅꯝꯃꯗꯤ ꯎꯗꯦ. ꯀꯥꯏ ꯆꯠꯈꯤꯒꯦ? ꯃꯥꯗꯤ ꯃꯅꯤꯡꯂꯣꯝꯗ ꯃꯔꯨꯞꯀꯤ ꯁꯦꯟ ꯊꯤꯟꯕ ꯆꯠꯈꯤꯅꯦ. ꯑꯗꯨ ꯇꯥꯆꯧꯅ ꯑꯩꯒꯤ ꯑꯦꯛꯇꯤꯚꯥ ꯑꯃ ꯂꯩꯕꯤꯅꯤ ꯍꯥꯏꯕꯗꯣ ꯀꯔꯝ ꯀꯥꯟ ꯂꯩꯕꯤꯗꯣꯏꯅꯣ? ꯍꯟꯗꯛꯀꯤ ꯃꯔꯨꯞꯁꯤ ꯐꯪꯕꯒꯅꯦ ꯂꯩꯕꯤꯔꯗꯝꯅꯤ. ꯑꯩꯅ ꯃꯔꯨꯞ ꯌꯥꯎꯔꯤꯁꯦ ꯅꯪꯒꯤ ꯑꯦꯛꯇꯤꯚꯥꯗꯣ ꯂꯩꯅꯕꯒꯤꯗꯃꯛꯇꯅꯤꯀꯣ. ꯍꯣꯏ ꯇꯥꯆꯧ, ꯑꯗꯨꯗꯤ ꯌꯥꯝ ꯍꯔꯥꯎꯋꯦ. ꯑꯗꯨ ꯇꯥꯆꯧ, ꯊꯧꯕꯁꯨ ꯇꯥꯆꯧꯅ ꯇꯝꯕꯤꯌꯨꯀꯣ. ꯍꯣꯏ. ꯍꯩ, ꯑꯗꯨ ꯍꯩꯔꯀꯥꯟꯗꯅꯦ ꯄꯪꯀꯣꯏ ꯀꯣꯏꯕ ꯆꯠꯄꯗꯤ ꯌꯥꯗꯦꯀꯣ. ꯀꯩꯅꯣꯍꯦ, ꯅꯪꯗꯤ ꯑꯩꯅ ꯊꯧꯔ ꯇꯣꯡꯒꯗꯕ. ꯁꯤꯅ ꯃꯔꯨ ꯑꯃ ꯏꯌꯥꯎ ꯍꯦꯛ ꯌꯥꯎꯔꯅ. ꯃꯁꯤꯗꯤ. ꯅꯪ ꯁꯤ ꯆꯥꯎꯁꯦ. ꯅꯪ ꯆꯥꯔꯣꯏꯗ꯭ꯔꯣ? ꯀꯩꯅꯣ ꯏꯕꯦꯝꯃ? ꯃꯤꯅ ꯍꯥꯟꯅ ꯀꯣꯏꯅꯔꯝꯕ ꯅꯨꯄꯥꯗꯨꯕу ꯅꯪꯅ ꯀꯣꯏꯅꯔꯒ ꯄꯨꯂꯤꯁꯇꯒ ꯀꯧꯈꯠꯍꯜꯂꯤꯁꯦ ꯀꯩꯒꯤꯅꯣꯕ ꯍꯥ? ꯅꯪ ꯌꯥꯝ ꯐꯥꯎꯕ꯭ꯔꯥ ꯍꯥ? ꯅꯪꯒꯤꯁꯦ ꯃꯤ ꯌꯥꯝ ꯂꯩꯕꯩ ꯋꯥꯔꯣ ꯍꯥ? ꯋꯥꯏꯕꯦꯝꯃ, ꯃꯤ ꯎꯁꯤꯠꯇꯕ ꯇꯧꯔꯛꯀꯅꯨ. ꯅꯨꯄꯥꯅ ꯂꯧꯕꯤꯗ꯭ꯔꯤ ꯈꯝꯕ ꯅꯪꯒ ꯇꯧꯔꯤ ꯃꯁꯛ ꯑꯁꯤꯒ. ꯅꯁꯛꯇꯣ ꯌꯦꯡꯅꯤꯡꯗꯦ ꯆꯠꯂꯣ. ꯑꯩꯗꯤ ꯌꯥꯝ ꯌꯦꯡꯅꯤꯡꯉꯤꯍꯦ. ꯌꯥꯝ ꯌꯦꯡꯅꯤꯡꯉꯤꯅꯦ. ꯌꯥꯝ ꯐꯖꯕꯅꯤꯅ. ꯅꯉꯛꯇꯣ ꯄꯜꯂꯥꯎ ꯂꯩꯊꯠꯂꯒ ꯍꯥꯠꯇꯣꯛꯆꯅꯤ. ꯍꯜꯂꯣꯅꯦ. ꯍꯜꯂꯣꯁꯦ. ꯍꯜꯂꯣ. ꯃꯤ ꯎꯁꯤꯠꯇꯕꯒ ꯇꯧꯔꯗꯅ. ꯃꯁꯤꯗꯤ ꯃꯤ ꯎꯁꯤꯠꯇꯕꯤꯒ ꯇꯧꯏꯅꯦ. ꯅꯪ ꯌꯥꯝ ꯐꯕ ꯋꯥꯔꯣ. ꯅꯪ ꯌꯥꯝ ꯀꯩꯅꯣ ꯅꯣꯏꯗꯤꯗ? ꯊꯥꯗꯣꯛ ꯍꯥꯏꯕꯅꯦ. ꯊꯥꯗꯣꯛꯅꯣ ꯍꯥꯏꯔꯒ. ꯀꯩꯅꯣ ꯄꯣꯂꯤꯇꯤꯛꯁꯦ? ꯃꯁꯤꯗꯒꯤ ꯈꯟꯅꯐꯝꯂꯕ? ꯃꯁꯛ ꯁꯛꯇꯥꯁꯤꯡꯁꯤꯒ ꯅꯨꯄꯥ ꯀꯣꯏꯅꯔꯤꯅꯤ ꯀꯥꯏꯅꯒ. ꯍꯦꯔꯥ ꯕꯦꯗꯥ, ꯑꯗꯨꯃꯥꯏꯅꯒꯗꯤ ꯈꯣꯟꯒ ꯈꯜꯂꯛꯀꯅꯣ. ꯑꯩꯁꯦ ꯄꯨꯂꯤꯁ ꯈꯜꯂꯛꯑꯕꯅꯦ ꯈꯪꯉꯕꯣ? ꯇ꯭ꯔꯦꯅꯤꯡ ꯍꯧꯗꯕꯩ ꯋꯥꯅꯦ. ꯃꯥꯇ ꯅꯠꯇꯦ, ꯑꯩꯁꯨ ꯄꯨꯂꯤꯁ ꯈꯜꯂꯝꯃꯦ ꯈꯪꯉꯕ. ꯑꯣ, ꯅꯕꯥꯅꯤꯁꯦ ꯄꯨꯂꯤꯁ ꯈꯜꯂꯕꯅꯦꯕ. ꯋꯥꯔꯤꯁꯦ ꯐꯅꯕꯨ ꯅꯨꯡꯉꯥꯏꯗꯧꯔꯤꯅꯦ. ꯌꯦꯡꯉꯨ ꯇꯨ, ꯅꯕꯥꯅꯤꯅꯅꯦ ꯀꯣꯏꯅꯔꯤꯕ ꯅꯨꯄꯥꯗꯣ ꯑꯁꯤ ꯃꯥꯟꯕ꯭ꯔꯥ ꯌꯦꯡꯉꯣ. ꯑꯩ ꯂꯣꯏꯕ ꯇꯥꯔꯦ ꯇꯧꯔꯤꯁꯦ. ꯑꯁꯤꯗꯤ ꯅꯠꯇꯦ ꯕꯦꯗꯥ. ꯃꯥꯅꯅꯦ ꯑꯦꯕꯤꯗꯅꯦ ꯃꯁꯛꯁꯦ ꯂꯣꯠꯂꯒꯅꯦ ꯅꯕꯥꯅꯤꯁꯦ ꯀꯣꯏꯔꯝꯃꯤꯁꯦ ꯈꯪꯉꯕ? ꯑꯗꯨꯒꯅꯦ ꯈꯟꯅꯍꯜꯂꯤꯁꯤꯁꯨꯅꯦ ꯃꯥꯅ. ꯃꯁꯛꯁꯤꯒ ꯑꯝꯇ ꯌꯦꯡꯉꯨꯅꯦ. ꯃꯦꯗꯥꯝ, ꯑꯩꯕꯨ ꯉꯥꯛꯄꯤꯌꯨ ꯃꯦꯗꯥꯝ. ꯀꯅꯥ ꯂꯩꯒꯦ? ꯁꯦꯝꯕ ꯂꯧꯊꯣꯛꯂꯛꯑꯣ. ꯀꯩꯅꯣ ꯅꯣꯏ ꯇꯧꯔꯤꯁꯤꯕꯣ? ꯈꯔ ꯆꯥꯕ꯭ꯔꯥ? ꯆꯣꯛꯈꯣꯗꯅ ꯅꯨꯄꯤꯗ. ꯅꯆꯥ ꯑꯅꯤ ꯂꯩꯔꯕ ꯅꯪꯅ ꯃꯤꯒꯤ ꯂꯩꯁꯥꯕꯤꯗ ꯀꯔꯟ ꯇꯥꯔꯨꯔꯕꯅꯤꯅ ꯖꯦꯟꯗ ꯂꯩꯇꯥꯔꯦꯗꯅ. ꯀꯩꯅꯣ ꯍꯥꯏꯁꯤꯕꯣ? ꯖꯦꯟꯗ. ꯅꯨꯄꯥꯅ ꯅꯨꯄꯤꯗ ꯀꯣꯏꯔꯝꯕ ꯍꯥꯏꯁꯦ ꯁꯤꯒꯤ ꯃꯇꯥꯡꯁꯤ ꯑꯣꯏꯔ ꯃꯥꯜꯂꯦꯅꯦ. ꯂꯨꯗꯧꯔꯤꯗ. ꯁꯤꯕꯨ ꯁꯤꯗ꯭ꯔꯗꯤ ꯃꯈꯜ ꯊꯦꯡꯅꯩ ꯑꯗꯨꯅꯤ. ꯇꯞꯅ ꯇꯧꯏꯃꯤ ꯅꯪꯕꯨ. ꯑꯁ, ꯌꯥꯗꯗꯣꯏꯅꯤꯕ ꯏꯃꯥ. ꯂꯣꯏꯔꯦꯁꯦ. ꯐꯔꯦꯗꯅ ꯁꯦ. ꯍꯥꯏ, ꯌꯦꯡꯉꯣ. ꯂꯨꯍꯣꯡꯕꯁꯦ ꯈꯔ ꯈꯖꯤꯛꯇ ꯉꯥꯏꯁꯤꯜꯂꯛꯑꯕꯅꯤꯀோ. ꯌꯨꯝꯗ ꯃꯤꯒ ꯂꯥꯛꯄꯗꯣ ꯅꯤꯡꯊꯤꯖꯅ ꯀꯧ ꯉꯥꯡꯗꯅ ꯇꯧꯀꯣ.
ꯑꯩꯅ ꯁꯤꯟꯅꯔꯝꯕ ꯄꯣꯠ ꯆꯩꯁꯤꯡꯗꯣ ꯃꯤ ꯂꯥꯛꯄꯁꯤꯡꯗꯨꯗ ꯀꯔꯤ ꯀꯔꯤꯅꯣ ꯍꯥꯏꯔꯒ ꯄꯤꯌꯨꯀꯣ ꯊꯕꯛ ꯁꯨꯕꯁꯤꯡꯗꯨꯗ ꯄꯪꯄꯤꯗꯁꯨ ꯄꯤꯁꯟꯒꯅꯨꯀꯣ ꯏꯃꯥ ꯀꯨꯏꯔꯛꯑꯣꯏ ꯄꯣꯠ ꯆꯩ ꯗꯨꯀꯥꯟꯗꯒꯤ ꯈꯔ ꯂꯧꯔꯒ ꯐꯠ ꯍꯦꯛ ꯆꯠꯂꯨꯈꯤꯒꯦꯀꯣ ꯅꯪꯅ ꯆꯠꯀꯗꯕꯗꯣ ꯆꯠꯂꯨꯁꯣ ꯐꯣꯟꯗ ꯑꯗꯨꯝ ꯅꯣꯏꯁꯤꯗꯤ ꯍꯥꯎꯔꯦ ꯆꯥꯅ ꯃꯔꯣꯜ ꯑꯃ ꯍꯥꯎꯔꯤꯕ ꯑꯩꯁꯦ ꯃꯤꯒ ꯑꯝꯇ ꯍꯧꯔꯛꯇ꯭ꯔꯕꯅꯤ ꯀꯩ ꯀꯥꯟꯅꯝꯅꯣ ꯑꯣꯏꯗꯅ ꯑꯗꯣ ꯁꯦ ꯑꯌꯥꯝꯕꯗꯤ ꯅꯠꯇꯦꯕꯀꯣ 마기 피론 까리까라 카를 레이버다니 마팅 방바이 와니 Kaisu kaideda. Ima, wow, ima chao. Ikaiba ka kaita khangna ma. Sao nang gini Matungda sa mayam puro ko ima. purakani isagi mayam purakani isu singsina masak na masak fajariba class kya tammage nabani bo Aina 4. Aina 2. Pare yang tamme ne larikan kan pau ko ngoksin nanu adudi ayam lagi ko Chatlage hairo. Oh, cho. Madam chatloidro. I think ngasi se kau we. Ngasi se sar athoi bagi lohong manu min. Mane, chasilo pungsu thingi. As ado ai se ngasi ko ta chat ka da balai bane bako. Ado ai gi popang do nang na khara pi biro bako. Huini, pupang du budi piramagi ne. Do sarna nuai gadra ba. Kamta da phaminaraga. Ado stau da na bane nang na khara ha biramo ba. Phare meda, ai phana badum silai. Ngaujala singangsibо phabungda kakhattana aibo kakhatri tumningmana sire. tumningman siraga sine ai honabida tawtana ko sine. Bem, hoglose. Kai chattoino? Washroom changge. Inama, nang kai tumduino? Kaino, ai si tumdoi ni kaino. Horen kizabiga taroidro? Ako shaisham tamnabini ko. Nang imaga tummo. Kaino he? Kai ngang no sibo. Ngawbra kaino ne. Kachawa, nang kai tumduino? Sida. Adudi ai sida tumni. Bema lao imaga tumurasi Inama sinanga tumina uro. Aidi tachago tumni. ngasidi yade lao nana masi waramani lao Ma tumjara junuda. Kai ngang sibo. Tumningmana ngawga nido. Bema nang lana launu ko masit mokwa ani se bisak pikling ay dagi niya sungta he thadok na ragtaba nasan se angang daw na dum layba lao isa di maramok pini Talicho, nangi tangjing pamana khutuna ngondu yurakani. Hawjiti yuraroye imana sing na hamdok laga geslen ka tay kraponi lao Khangye. Mi tumningmana ngawga anjida. mata manin he siswa kuli ka sarak trasala Chakho chalo. ay prapram lao tum hawda sila one somda 사진 이거 그냥 공기. Karim Dori. Mai Dori. Oi, kapano? Kapkani. Adudi purage. Purakano nani. Nang nangonda purakpudo maina. Ay namung nangonda puradi nang sunaroidra. Nang na pokhairi si kanana ihanan tambige. Ay khoidana. Da haidi. Mana. Masa ay hekpok mina ba ibong ni. Oh, Yareda, angang khairo no. Wareda. Akoy dai purito ay nasuge na puthokpa. Aduda marumari mga yawarame. Adagidi amatang mahaw tangubada. Adum hainagre. Khoi pabung do minister gi right hand ni kaino. Noi bu ching da taning bro.
ꯑꯃꯨꯛ ꯍꯟꯅꯕ ꯍꯣꯠꯅꯕꯗ ꯊꯥ ꯑꯍꯨꯝꯒꯤ ꯇꯣꯂꯣꯞ ꯆꯠꯀꯅꯤꯅꯦ ꯑꯣ ꯃꯤꯅꯤꯁꯇꯔꯒꯤ ꯔꯥꯏꯠ ꯍꯦꯟꯅꯦꯕ ꯃꯥꯅꯤꯅꯦ ꯍꯧꯖꯤꯛ ꯍꯧꯖꯤꯛ ꯍꯣꯝ ꯄꯥꯏꯔꯤꯗꯨꯅꯤꯅꯦ ꯁꯤꯗ ꯌꯥꯝ ꯀꯨꯏ ꯂꯩꯅꯤꯡꯗꯦ ꯑꯩꯉꯣꯟꯗ ꯁꯥꯔ ꯀꯧꯔꯣ ꯁꯥꯔ ꯃꯆꯥ ꯈꯪꯉꯕ꯭ꯔꯥ ꯑꯣ ꯁꯥꯔ ꯃꯆꯥꯅꯦꯕ ꯅꯪ ꯌꯥꯝ ꯐꯥꯎꯔꯒꯅ ꯑꯩꯉꯣꯟꯗ ꯂꯨꯄꯥ 500 ꯃꯁꯦ ꯑꯩꯉꯣꯟꯗ ꯐꯨꯔꯛꯀꯅꯣ ꯅꯥꯅꯤ ꯅꯪ ꯈꯪꯕ꯭ꯔꯥ ꯅꯪ ꯍꯥ ꯑꯁ ꯅꯥꯏꯌꯦ ꯁꯦꯈꯥꯏꯔꯦꯗ ꯃꯤ ꯎꯁꯤꯠꯇꯕ ꯁꯥꯔꯗꯅ ꯃꯤꯅꯤꯁꯇꯔꯒꯤ ꯔꯥꯏꯠ ꯍꯦꯟꯅꯤ ꯀꯥꯏꯅ ꯅꯆꯤꯟꯅꯥꯎꯗꯤ ꯀꯌꯥ ꯄꯣꯛꯏ ꯑꯅꯤ ꯌꯥꯔꯦ ꯆꯪꯉꯣ ꯑꯁꯣꯝ ꯀꯥ ꯆꯪꯉꯣ ꯑꯩ ꯊꯣꯛꯈꯣ ꯆꯠꯂꯣ ꯍꯦ ꯀꯩꯗꯧ ꯂꯩꯅꯣ ꯆꯠꯂꯣ ꯁꯥꯔ ꯂꯨꯄꯥ 200 ꯈꯛꯇ ꯄꯤꯔꯣ ꯍꯣꯏ ꯌꯥꯎꯗ ꯆꯠꯂꯣ ꯀꯥꯏꯗꯩ ꯁꯦꯜꯅꯣ ꯁꯨꯝ ꯆꯠꯂꯣ ꯁꯥꯔ ꯑꯩ ꯒꯥꯔꯤꯗ ꯂꯧꯒꯦꯒ ꯂꯧꯍꯧꯔꯣ ꯁꯥꯔꯁꯦ ꯃꯁꯤ ꯇꯧꯔꯛꯇꯅ ꯆꯠꯂꯣꯗꯤ ꯆꯠꯂꯣ ꯀꯩꯗꯧꯔꯒꯦ ꯁꯤꯕꯣ ꯃꯦꯗꯥꯝ ꯁꯤꯕꯨ ꯀꯃꯥꯏꯅ ꯇꯧꯗꯣꯏꯅꯣ ꯁꯤꯕꯣ ꯁꯤꯕ ꯇꯥꯔꯦꯕ ꯁꯤꯕꯣ ꯀꯗꯥꯏꯗ ꯁꯣꯝꯀꯠꯂꯣꯏꯅꯣ ꯁꯤꯕꯣ ꯑꯁ ꯀꯩꯝ ꯈꯜꯂꯨꯅꯨꯍꯦ ꯑꯁꯤꯗꯅꯦ ꯒꯨꯂꯤ ꯂꯩꯕꯅꯦ ꯑꯗꯨ ꯀꯣꯛ ꯄꯤꯖꯔ ꯂꯣꯏꯔꯦ ꯃꯦꯗꯥꯝ ꯍꯪꯗꯤ ꯌꯥꯝ ꯍꯪꯒꯣꯏꯌꯦ ꯃꯦꯗꯥꯝ ꯑꯁ ꯊꯕꯛ ꯀꯗꯥꯏ ꯆꯠꯄ ꯇꯥꯔꯦ ꯍꯦꯛꯇ ꯂꯧꯒꯨꯝꯕ ꯆꯪꯖꯔꯛꯄꯁꯤꯗ ꯑꯣꯏ ꯑꯉꯥꯡꯁꯦ ꯉꯥꯏꯈꯨꯋꯣ ꯅꯪ ꯒꯥꯔꯤ ꯏꯁꯩ ꯇꯣꯡꯒꯦ ꯀꯩꯅꯣ ꯄꯤꯛꯇ꯭ꯔꯣ ꯇꯣꯡꯒꯦ ꯍꯥꯏꯕ ꯑꯩꯗꯤ ꯇꯣꯡꯉꯅꯤ ꯌꯥꯔꯣꯏꯍꯦ ꯅꯨꯡꯁꯤꯠ ꯄꯦꯜꯂꯤ ꯌꯥꯒꯦꯔꯥ ꯌꯥꯔꯣꯏꯔꯥ ꯑꯩꯗꯤ ꯇꯣꯡꯉꯅꯤ ꯄꯤꯛꯇ꯭ꯔꯨꯁꯤꯗꯤ ꯁꯦ ꯑꯝꯇ ꯀꯨꯝꯃꯨꯁꯦ ꯑꯩ ꯆꯥꯛ ꯆꯥꯕ ꯆꯠꯄꯅꯦꯕ ꯅꯪꯒꯤ ꯊꯕꯛꯇꯣ ꯆꯠꯃꯤꯟꯅꯕ ꯉꯝꯃꯣꯏꯑꯕ ꯀꯨꯝꯃꯣꯕꯁꯦ ꯁꯛꯇꯥ ꯊꯤꯁꯤꯗꯤ ꯅꯪꯒꯤ ꯒꯥꯔꯤꯁꯦ ꯑꯩ ꯇꯣꯡꯗꯁꯨ ꯌꯥꯏꯌꯦ ꯃꯁꯤ ꯄꯤꯛꯇ꯭ꯔꯨꯁꯤꯗꯤ ꯇꯣꯡꯉꯣ ꯌꯥꯔꯦ ꯐꯥꯒꯤ ꯇꯧꯕꯅꯦꯕ ꯇꯣꯡꯉꯣꯏ ꯁꯦ ꯇꯣꯡꯉꯣ ꯊꯤꯟꯕꯤꯔꯝꯃꯒꯦꯕ ꯂꯥꯛꯑꯣ ꯅꯪ ꯊꯧꯔꯣꯆꯣ ꯌꯥꯔꯦ ꯀꯥꯏ ꯅꯪꯒꯤꯗꯣ ꯌꯦꯡꯒꯦ ꯊꯣꯏꯗꯣꯔꯦ ꯊꯣꯏꯔꯦ 시도래 ꯑꯩ ꯁꯤꯗꯣꯔꯦ 이마 시래 ꯅꯪꯒꯤ ꯉꯥꯡꯅꯕꯁꯤꯗꯤꯅꯦ ꯌꯦꯡꯉꯣ 까뽀 어두도 ꯑꯝꯇ ꯉꯥꯡꯉꯛꯈꯤꯅꯨꯍꯦ ꯍꯩꯃꯥ 시래 ꯀꯔꯤꯅꯣ ꯇꯧꯔꯤꯁꯤꯕꯣ ꯇꯧꯔꯛꯏꯁꯤꯅ ꯑꯃꯅꯁꯨ ꯍꯦꯟꯗꯦ ꯑꯃꯅꯁꯨ ꯇꯥꯗꯦꯅꯦ ꯇꯧꯔꯤꯁꯦ ꯍꯥꯏ ꯄꯔꯤꯈꯥꯁꯤ ꯈꯔ ꯅꯤꯡꯁꯤꯡꯉꯨ ꯐꯣꯟ ꯁꯤꯃꯁꯨ ꯌꯦꯡꯉꯣ 이붕어기 ATM니 나한 마카이디 이마 하이드나 아잉원다 탐만바 하우직디 마기 누피 낭라 아바니나네 나쿠타 묵시나 도이바 캉아바 세 잉어 하이나 살루고 파자나 시즈나가다바 캉예다나 파도 아바디 파라 사바니 섹실라바디 세키 윰사이 하이바와 라이바니고 알라만기 잉어 이마wam 하게 이붕어세 사바 탁바 얌 삐엣바니 아두가네 마기 삿바 낭나바 싹두당디 퐁퐁 사바 사코맘땅 삐제코 연상 아사바두가 꼭 할락바수 nga이가다바 나코이 아토바 타바 암타 수한바 나띠고 ꯍꯣꯏꯃ ꯑꯩ ꯊꯣꯡꯒꯦ 하이 바리카 노이싱시디 ꯍꯩꯃ ꯑꯩ ꯒꯦꯝ ꯁꯤꯔꯝꯕ ꯇꯥꯔꯦ ꯍꯩꯃ 아베 이마수 라이테 너희 따모수 라이테 이바니 셀피 떠기 살았으라 야예 라오 어디 이몽 장가가 드레스 룩 투어스 라오 기도시라 호야이 떡세 ꯑꯩ ꯅꯝꯃꯛꯀꯦ 이놈아 파전 ꯇꯧꯔꯛꯑꯣꯀꯣ ꯑꯩ ꯅꯝꯃꯛꯑꯒꯦ 시영어 시아르 뱅어ꯈꯔ ꯁꯦꯝꯃꯣ ꯁꯝꯗꯣ 시아르 뱅어 ꯌꯦꯡꯉꯣ ꯑꯩ ꯍꯧꯔꯛꯑꯒꯦꯀꯣ ꯍꯜꯂꯣ ꯃꯌꯥꯝ ꯑꯩ ꯄꯥꯝꯕꯤꯕ ꯅꯨꯄꯥ ꯀꯅꯥ ꯂꯩꯒꯦ ꯑꯩ ꯌꯨꯝ ꯌꯥꯝ ꯄꯥꯅꯤꯡꯉꯦ ꯊꯤ ꯅꯩꯔꯦꯍꯦ ꯑꯃꯒ ꯇꯧꯔꯛꯑꯣ ꯑꯃꯒ ꯑꯗꯨꯗꯤ ꯀꯩ ꯍꯥꯏꯁꯤꯒꯦ ꯍꯥꯏ ꯃꯌꯥꯝ ꯑꯩꯁꯤ ꯐꯖꯕ꯭ꯔꯥ ꯑꯩ ꯄꯥꯝꯕ꯭ꯔꯕ ꯑꯩ ꯐꯖꯕ꯭ꯔꯕ ꯑꯩ ꯁꯛꯁꯦ ꯐꯖꯕ꯭ꯔꯕ ꯌꯥꯔꯕꯣ ꯐꯖꯕ꯭ꯔꯥ ꯑꯩ ꯑꯃꯨꯛ ꯇꯧꯔꯛꯀꯦ ꯅꯃ ꯇꯧꯔꯣ ꯐꯖꯅ ꯇꯧꯔꯛꯎꯀꯣ ꯁꯦꯝꯃꯨ ꯅꯁꯝꯗꯣ ꯐꯖꯅ ꯌꯥꯔꯦ ꯇꯧꯔꯣ ꯅꯃ ꯐꯖꯅ ꯅꯝꯃꯛꯎꯀꯣ ꯑꯩꯗꯤ ꯊꯤꯔꯗꯤ ꯌꯥꯔꯣꯏꯗꯕꯅꯤ
ꯅꯪꯉꯣꯟꯗꯒꯤ ꯍꯦꯟꯗ ꯌꯥꯄꯣꯠꯇꯦ ꯍꯧꯔꯒꯦꯀꯣ ꯍꯧꯔꯣ ꯍꯧꯔꯣ जगोई सादे यार नंग लाख पंगाई यारो यारो जगोई सादे यार पैसा थाबना ꯅꯨꯡꯁꯤꯕꯧ ꯄꯥꯝꯃꯨꯕꯧ ꯅꯪꯅ ꯑꯩꯕꯨ ꯀꯣꯏꯅꯤꯅ ꯀꯣꯏꯕꯤꯔꯒ ꯀꯩꯗꯧꯕꯒꯤ ꯅꯪꯅ ꯑꯩ ꯂꯪꯊꯣꯛꯑꯒ ꯊꯝꯃꯝꯃꯤꯅꯣ ꯅꯪꯅ ꯑꯩ ꯎꯅ ꯂꯥꯛꯇꯕꯗ ꯆꯥꯛꯀ ꯑꯝꯇ ꯆꯥꯗ꯭ꯔꯦ ꯀꯩꯗꯧꯉꯩ ꯎꯅꯁꯦ ꯍꯥꯏꯅꯣ ꯑꯩꯈꯣꯏꯕꯥꯅꯤ ꯔꯦꯁꯇꯨꯔꯦꯟꯗ ꯀꯩꯗꯧꯉꯩ ꯐꯝꯃꯤꯁꯦ ꯍꯥꯏꯅꯣꯕ ꯂꯥꯛꯑꯣꯗꯅ ꯍꯧꯖꯤꯛ ꯆꯠꯁꯤ ꯂꯥꯛꯑꯣ ꯌꯥꯔꯕ ꯏꯅꯝꯃ ꯌꯥꯔꯦ ꯕꯦꯝꯃ ꯈꯨꯐꯖ ꯑꯃ ꯅꯪꯅ ꯍꯦꯜꯂꯦ ꯌꯦꯡꯒꯦ ꯂꯥꯛꯑꯣꯁꯦ ꯇꯨ ꯊꯥꯒꯠꯈ꯭ꯔꯣ ꯌꯥꯔꯦ ꯑꯗꯣ ꯁꯤ ꯊꯥꯒꯠꯈ꯭ꯔꯒꯦ ꯌꯥꯔꯕꯣ ꯊꯥꯒꯠꯈ꯭ꯔꯣ ꯃꯊꯪ ꯑꯃꯨꯛ ꯇꯧꯔꯁꯤ ꯂꯥꯛꯑꯣ ꯗ꯭ꯔꯦꯁ ꯍꯣꯡꯉꯁꯦ ꯇꯥꯇꯣꯝꯕꯧ ꯅꯪꯅ ꯑꯩ ꯂꯧꯕꯤꯌꯨ ꯌꯥꯗ꯭ꯔꯕꯅꯤꯅ ꯑꯩꯗꯤ ꯍꯧꯖꯤꯛ ꯌꯨꯝ ꯄꯥꯟꯊꯣꯛꯑꯦ ꯏꯅꯝꯃ ꯌꯥꯔꯕꯣ ꯍꯧꯔꯛꯑꯒꯦ ꯑꯁ ꯀꯩ ꯍꯥꯏꯗꯣꯏꯅꯣ ꯈꯪꯗꯦ ꯀꯔꯤ ꯍꯥꯏꯌꯣ ꯍꯥꯏꯅꯣꯕ ꯁꯦ ꯑꯝꯇ ꯍꯥꯏꯔꯛꯑꯣ ꯑꯁ ꯅꯪ ꯊꯣꯛ ꯇꯧꯁꯜꯂꯣ ꯑꯃꯍꯦꯛꯇ ꯇꯧꯁꯜꯂꯣꯕ ꯌꯥꯔꯦꯀꯣ ꯑꯗꯨꯗꯤ ꯍꯣꯏ ꯇꯧꯔꯣ ꯑꯩꯅ ꯃꯧ ꯑꯣꯏꯔꯀꯥꯟꯗ ꯅꯪꯅ ꯑꯩꯉꯣꯟꯗ ꯀꯤꯔꯨꯞ ꯌꯦꯡꯉꯤꯗꯣ ꯀꯩꯒꯤꯅꯣ ꯋꯥꯈꯜꯁꯤꯁꯨ ꯈꯟꯕ ꯅꯪꯍꯧꯗ ꯅꯪꯕꯨ ꯅꯨꯡꯁꯤ ꯍꯦꯛꯇ ꯍꯥꯏꯔꯨꯕ 이까이 ꯅꯨꯡꯁꯤ ꯌꯥꯅꯔꯦ ꯉꯁꯤꯗꯤ ꯅꯨꯡꯖꯥꯎ ꯃꯄꯣꯛꯅꯤꯁꯨ ꯀꯥꯎꯕꯤꯅꯨ ꯊꯃꯣꯏꯗꯨꯁꯨ ꯍꯛꯅ ꯀꯟꯕꯤꯅꯨ ꯅꯨꯡꯁꯤ ꯋꯥꯈꯜꯗ ꯉꯥꯎꯕꯤ ꯑꯣꯏꯍꯟꯕꯤꯅꯨ ꯊꯥꯖꯗ ꯉꯁꯤꯗꯤ ꯅꯪꯅ ꯑꯩꯕꯨ ꯅꯨꯡꯁꯤ ꯍꯥꯏꯔꯛꯄ ꯊꯃꯣꯏꯁꯦ ꯑꯩꯒꯤ ꯅꯣꯡꯉꯣꯜꯂꯦ ꯍꯥꯏꯐꯝ ꯈꯪꯗꯅ ꯉꯥꯎꯍꯜꯂꯦ ꯏꯅꯥꯛꯁꯤꯗ ꯂꯦꯡꯗꯅ ꯊꯝꯅꯤꯡꯂꯦ ꯅꯐꯝꯗ ꯄꯤꯔꯒꯦ ꯅꯨꯡꯁꯤꯕ ꯅꯨꯡꯁꯤꯕ ꯅꯪꯅ ꯅꯨꯡꯁꯤ ꯍꯥꯏꯕ ꯉꯝꯗ꯭ꯔꯗꯤ ꯄꯥꯎꯈꯨꯝꯗꯤ ꯀꯔꯝ ꯐꯪꯒꯅꯤ ꯕꯦꯝꯃ ꯌꯦꯡꯉꯨꯁꯦ ꯁꯤꯒꯤ ꯂꯤꯛꯁꯦ ꯅꯕꯣꯛ ꯕꯦꯝꯃꯅꯅꯦ ꯑꯩꯅ ꯅꯧꯔꯤꯉꯩꯗ ꯄꯤꯔꯝꯕꯅꯤ ꯑꯩꯅꯅꯦ ꯁꯤꯕ ꯌꯥꯕ ꯁꯤꯔꯕꯅꯤ ꯍꯧꯖꯤꯛꯇꯤ ꯑꯩꯈꯣꯏꯗꯤ ꯑꯍꯜ ꯑꯣꯏꯔꯦꯗꯅꯀꯣ ꯁꯤꯒꯨꯝꯕꯒꯤ ꯃꯇꯝꯁꯦ ꯍꯦꯟꯗꯣꯛꯈ꯭ꯔꯦ ꯍꯧꯖꯤꯛꯇꯤ ꯏꯃꯥꯅ ꯅꯪꯉꯣꯟꯗ ꯑꯃꯨꯛ ꯄꯤꯔꯗꯣꯏꯅꯤ ꯁꯦꯁꯦ ꯆꯦꯛꯁꯤꯟꯅ ꯊꯝꯃꯨ ꯀꯥꯏꯊꯣꯛꯀꯅꯨꯀꯣ ꯐꯖꯩ ꯌꯥꯝꯅ ꯏꯃꯥ ꯐꯖꯕ꯭ꯔꯥ ꯐꯖꯩ ꯄꯥꯝꯃꯤꯉꯣ ꯏꯃꯥ ꯑꯗꯨ ꯏꯃꯥ ꯊꯝꯕꯗꯤ ꯏꯃꯥꯗ ꯑꯗꯨꯝ ꯊꯝꯃꯣꯕꯀꯣ ꯍꯌꯦꯡꯋꯥꯏ ꯑꯩ ꯆꯠꯊꯣꯛꯀꯥꯟꯗ ꯑꯩ ꯁꯤꯒꯦꯕ ꯁꯤ ꯏꯃꯥ ꯏꯃꯥꯗ ꯑꯗꯨꯝ ꯊꯝꯖꯟꯕꯤꯌꯣꯕ ꯍꯣꯏ ꯅꯪꯅ ꯌꯥꯗ꯭ꯔꯕꯅꯤꯅ ꯏꯃꯥꯒꯤ ꯎꯄꯨꯗ ꯍꯥꯞꯀꯦꯀꯣ ꯍꯣꯏ ꯏꯃꯥ
munna munna yinglaga lamhen manangge namituna aibu munna munna yinglaga yengdaba saapade nammai soli utlira yengdaba saapade aibu pamde hairiro aibu pamde hairiro Kayno tawrisina Moyi aerobic ay oira mali he Ima, siyemda başarıldın Kayno ha. sibo Ima, yu ne yu. Kariya Yu Hay langlen Karigino nangna asuk nauriba ngang sida Si pitaktana haujiktagi hauna sanayu nay betambiri sa Ima, 나 타임다가 또 아이 타게 빌어. Kariya 빌어. Kariya Mati Kang bena Di angang Nang na isi kari na ui Ha Kari na uge ba Ay sibu nang na kari na uge ba Ay se Nang mo boy ba namanin hey nama Nang gumaangang petawa Nakong pao ba chum na thang ba ngamdri ba Wakan mapung padri ba nang na Hauji po sigum ba chinjak si chijin na ba matamlo ha Machi Ima, angang du phone. Ko. Hey mau Ko. Nang suni Sigum ba tabak se Imong sida mo han na to biya Lai ba su yaroy Kangabra Ima, kay haige. Isa nupa sina somda Nga kitang chaw ba pao ba sa ba makay Kaya da wana sa liba Hey lawo Lawo Lao hay ba ni Chalo No am dalawde. Bugo. Ay takke. 이마, 아무튼 하베드 야르바 와두다 숨자가자가 할리두부 딴드로. Hey tumilay un hey Nang nachin do sa jalaw na nang Hauji po nupi na tsakay da ba tsaba Tagay da ba tagpa matamlan hey Ha Tokay da ba tari ba mayam se Nakoy ya dugo mamayam dugi jinja aktu na ni ne Nang mo kanita kang da bro Kanita kang da bra ba Nisha hay ba se Machi day tolay iba nga tani 호 마시디네 마땀마땀기 짠나비. 이나마 코슈 마빤드게 할 라이시디. Tumlayo Taning de Nana magana nga maraya bro Ata-ata sum-sum pang silak pangang sibu Kaya nga nun hinang bo 호 에양 나제. 라이샤비 파르바네. 라이샤비. 미네 떠보 타박다네. 얌양 실라까누. 아이슈네 아좀좀더 로이 강해. Machiri 마. 아이고. Machiri Improk-prok sa ko Nang sibu kanana po siyem sa dutaw kragi ay manemi Ay si prok-prok sa ko away ba Imagi abe Nangangang mo rin eh Nang nahuwa na ka dapat na tao yung wali eh Kaya ubage Masabo pa mabiyoy haning dawa mamaka na yung gadage Imagile mauri ba punsi sinahingga daw ri ba se Siyagi damagtanin eh Nang buwakan taron eh Imagi bema Ingo Hauziki matamda Saukat liban ihayda na Kaya yahurag paga mobile phone sina breakfast Guli gayuga na tea break Kusiyem na yok pa chicken mutton pop na dinner lunch Masinamyoy bagi masaran sawan nga daw ri ba amang ba do Karasu ka ngoy minoy bo Panglagpag kusuban na katikratang Sijin na kiba na ayaw na Ado daw kam daw na imong doon na nung haiga daw ri ba no ha Ay ko yung kunay sige yung sibo kam daw na paan nga daw ri ba no Nang bukit na suwakan tao kay daw wagin ng buo. Nang sunong madiyay daw na mamahay ba daw ay nagkadaw ri ba ni Nebe ma?